ꯍꯧꯖꯤꯛꯇꯤ ꯎꯁꯣꯏ ꯃꯇꯝꯅꯤꯅ ꯎꯁꯣꯏꯁꯦ ꯈꯔ ꯀꯥꯡꯁꯨ ꯎꯇꯤꯒ ꯈꯔꯗꯤ ꯇꯣꯏꯔꯦ. ꯈꯔꯗꯤ ꯍꯥꯜꯂꯧꯔꯒꯦ ꯍꯦꯟꯖꯥꯡ ꯃꯩ ꯆꯦꯟꯖꯜꯂꯦ. ꯍꯩꯕꯤ ꯃꯅꯥ ꯍꯥꯏꯅꯔꯤꯅꯤꯗꯅ. ꯃꯌꯥꯝ ꯏꯟꯖꯥꯡꯁꯦ ꯍꯪꯃꯟꯗꯅ ꯈꯔ ꯑꯃꯨꯛ ꯍꯩꯊꯖꯔꯦꯀꯣ. ꯉꯁꯤꯗꯤ ꯎꯇꯤꯁꯦ ꯃꯩ ꯆꯠꯂꯦꯍꯦ. ꯁꯤꯡꯖꯨꯁꯤꯒ ꯐꯖꯅ ꯆꯥꯁꯤꯜꯂꯒꯦ ꯍꯟꯗꯦ. ꯉꯁꯤꯗꯤ ꯑꯁꯪꯕ ꯁꯪꯇ꯭ꯔꯤꯛ ꯁꯪꯕ ꯉꯥꯛꯇ ꯇꯥꯔꯦ ꯃꯅꯥꯒꯁꯦ. ꯁꯨꯃꯥꯏꯅ ꯆꯥꯕꯕꯨ ꯍꯦꯟꯅ ꯍꯥꯎꯔꯅꯤꯉꯦ. ꯑꯩ ꯃꯤꯃꯤ ꯍꯥꯞꯆꯤꯟꯁꯤꯔꯥꯅ ꯈꯟꯕꯅꯦ. ꯍꯥꯞꯁꯤꯔꯥ? ꯅꯝꯃꯣꯏꯗꯕꯅꯤ. ꯉꯁꯤꯗꯤ ꯍꯩꯕꯤ ꯃꯅꯥꯁꯤꯡꯁꯨ ꯑꯇꯩ ꯑꯗꯨꯝ ꯆꯥꯔꯦꯅ ꯃꯤꯃꯤꯁꯦ ꯑꯝꯇꯪ ꯍꯥꯞꯄꯁꯤꯔꯥ? ꯕꯤꯠꯇ ꯃꯍꯥꯎ ꯑꯃ ꯊꯣꯛꯅꯕ ꯑꯃꯇꯪ ꯍꯥꯞꯆꯤꯜꯂꯒꯦ. ꯀꯩꯁꯨ ꯌꯥꯎꯗꯕꯅꯤ. ꯑꯅꯤ ꯑꯗꯨꯝ ꯍꯥꯞꯆꯤꯜꯂꯒꯦ. ꯍꯣꯔꯦꯟ ꯈꯔ ꯀꯗ꯭ꯔꯛ ꯁꯥꯔꯅꯕ. ꯃꯌꯥꯝ ꯃꯁꯛꯁꯤꯕꯨ ꯀꯃꯥꯏꯅ ꯇꯧꯒꯦ? ꯍꯧꯗꯧ ꯃꯥꯟꯕ꯭ꯔꯣ? ꯌꯥꯔꯦ ꯂꯣꯏꯁꯤꯜꯂꯒꯦ. ꯃꯣꯔꯣꯛꯁꯤꯡꯁꯦ ꯈꯤꯇꯪ ꯈꯟꯗꯣꯛꯈꯤꯒꯦ. ꯍꯥꯏ ꯃꯌꯥꯝ ꯄꯨꯝꯅꯃꯛꯄꯨ ꯑꯍꯥꯟꯕꯃꯛꯇ ꯇꯔꯥꯝꯅ ꯑꯣꯛꯆꯔꯤ. ꯉꯁꯤ ꯑꯩꯒꯤ ꯑꯅꯧꯕ ꯚꯤꯗꯤꯑꯣ ꯑꯃ ꯂꯥꯛꯑꯦ. ꯉꯁꯤꯗꯤ ꯑꯇꯩ ꯑꯃ ꯇꯧꯗ꯭ꯔꯦ. ꯉꯁꯤꯗꯤ ꯃꯪꯒꯟꯒ ꯎꯁꯣꯏꯒ ꯐꯖꯅ ꯎꯇꯤ ꯑꯃ ꯐꯖꯅ ꯊꯣꯡꯊꯔꯦꯀꯣ. ꯑꯗꯨꯗꯨꯒ ꯁꯤꯗ ꯉꯥ ꯃꯆꯥ ꯍꯥꯏꯇꯥꯔꯦ. ꯀꯔꯤꯕ? ꯉꯥꯄꯦꯝꯃ ꯅꯠꯇꯦ. ꯁꯣꯏꯔꯤꯁꯦ ꯌꯦꯡꯉꯣ. ꯃꯨꯀꯥ ꯉꯥꯗꯣ ꯈꯤꯇꯪ ꯑꯃ ꯊꯣꯡꯉꯦ. ꯑꯗꯨꯒ ꯉꯁꯤ ꯁꯤꯡꯖꯨꯁꯤꯗꯤ ꯌꯥꯝ ꯍꯥꯎꯗꯣꯏꯖꯥꯠꯅꯤ. ꯃꯅꯝ ꯇꯥꯕꯗ ꯆꯥꯛꯀꯁꯦ ꯒꯨ ꯀꯧꯁꯜꯂꯦ. ꯀꯔꯤꯕ? ꯍꯩꯕꯤ ꯃꯅꯥ ꯈꯔ ꯑꯃꯒ, ꯑꯗꯨꯒ ꯃꯪꯒꯟꯗꯣ ꯀꯥꯕꯣꯛ ꯉꯧꯔꯦ. ꯑꯗꯨꯒ ꯈꯔ ꯑꯃ ꯁꯨꯖꯜꯂꯦ. ꯑꯗꯨꯒ ꯃꯤꯃꯤ ꯈꯔ ꯑꯃ ꯍꯥꯞꯆꯜꯂꯦ. ꯑꯗꯨꯗꯨꯒ ꯁꯤꯡꯖꯨꯁꯤꯗꯤ ꯐꯖꯅ ꯍꯥꯎꯔꯅꯤ ꯈꯪꯉꯦ. ꯑꯗꯨꯒ ꯁꯂꯥꯠ ꯑꯃꯒ, ꯑꯗꯨꯗꯨꯒ ꯄꯥꯄꯔ ꯈꯔ ꯑꯃꯒ ꯌꯥꯎꯔꯦ. ꯑꯗꯨ ꯏꯆꯤꯟ ꯏꯅꯥꯎ ꯃꯌꯥꯝ ꯆꯥꯕꯁꯤ ꯂꯩꯕ ꯌꯥꯗ꯭ꯔꯦ. ꯆꯥꯕ ꯍꯧꯔꯒꯦ. ꯎꯇꯤꯁꯦ ꯍꯥꯟꯅ ꯑꯝꯇ ꯀꯣꯛꯈꯠꯈꯤꯒꯦ. ꯎꯁꯣꯏꯁꯦ ꯐꯖꯅ ꯇꯧꯔꯕꯅꯦ. ꯃꯌꯥꯝ ꯍꯧꯖꯤꯛꯇꯤ ꯎꯁꯣꯏ ꯃꯇꯝꯅꯤꯅ ꯎꯁꯣꯏꯁꯦ ꯈꯔ ꯀꯥꯡꯁꯨ ꯎꯇꯤꯒ ꯈꯔꯗꯤ ꯇꯣꯏꯔꯦ. ꯆꯤꯡꯒꯤꯁꯦ ꯈꯨꯠꯇ ꯆꯠꯂꯝꯃꯅꯤ. ꯁꯤꯡꯖꯨꯁꯤꯅꯦ ꯉꯁꯤ ꯌꯥꯝ ꯃꯩ ꯆꯠꯇꯣꯏꯁꯦ. ꯈꯔꯗꯤ ꯍꯥꯜꯂꯧꯔꯒꯦ ꯍꯦꯟꯖꯥꯡ ꯃꯩ ꯆꯦꯟꯖꯜꯂꯦ. ꯁꯤ ꯈꯨꯍꯥꯎꯁꯤꯗꯤ. ꯁꯤꯡꯖꯨꯁꯦ ꯁꯨꯝ ꯃꯤꯃꯤꯗ ꯁꯨꯝ ꯆꯥ ꯂꯩꯗꯅ. ꯉꯁꯤꯗꯤ
ꯃꯤꯃꯤꯁꯦ ꯈꯤꯇꯪ ꯈꯔ ꯍꯥꯞꯄꯦꯗꯅ ꯃꯔꯣꯏ ꯃꯄꯥꯡꯁꯦ ꯈꯔ ꯌꯥꯝ ꯍꯥꯞꯆꯤꯜꯂꯦ ꯑꯗꯨꯒ ꯍꯩꯕꯤ ꯃꯅꯥꯁꯤꯒ ꯃꯪꯒꯟꯁꯤꯒ ꯃꯤꯃꯤ ꯑꯅꯤꯈꯛ ꯍꯥꯞꯄꯦ ꯁꯤꯡꯖꯨꯁꯤꯗꯤ ꯐꯖꯅ ꯍꯥꯏꯀꯥꯟꯗꯦ ꯑꯗꯨꯅꯕꯨ ꯍꯩꯕꯤ ꯃꯅꯥ ꯍꯥꯏꯅꯔꯤꯅꯤꯗꯅ ꯎꯁꯣꯏꯁꯦ ꯊꯨꯝꯕ ꯑꯃꯒ ꯂꯣꯏꯅꯔꯒ ꯍꯥꯎꯋꯦ ꯉꯥ ꯃꯆꯥ ꯊꯣꯡꯕꯁꯦ ꯕꯤꯠꯇ ꯈꯔ ꯁꯨꯝ ꯇꯦꯁ ꯇꯧꯋꯤ ꯍꯥꯎꯋꯦ ꯃꯣꯔꯣꯛ ꯑꯇꯦꯛꯄꯁꯦ ꯇꯪꯈꯥꯏ ꯇꯪꯈꯥꯏ ꯈꯥꯏꯖꯤꯜꯂ ꯊꯣꯡꯕ ꯁꯤꯁꯨ ꯃꯍꯥꯎ ꯑꯃꯅꯦ ꯑꯁ ꯃꯣꯔꯣꯛ ꯑꯇꯦꯛꯄ ꯁꯥꯏꯖꯟꯕꯒꯤ ꯃꯍꯥꯎꯁꯤꯗꯤ ꯉꯁꯤꯗꯤ ꯑꯍꯥꯎꯕ ꯉꯥꯛꯇ ꯉꯥꯏꯃꯟꯗꯅ ꯀꯔꯝꯕꯕꯨ ꯆꯥꯗꯣꯏꯅꯣ ꯈꯪꯗꯦ
ꯃꯌꯥꯝ ꯆꯤꯟꯒꯁꯦ ꯀꯣꯗꯒꯤ ꯇꯩꯔꯝꯗꯧ ꯃꯥꯜꯂꯦ ꯎꯇꯤꯒꯁꯦ ꯐ꯭ꯔꯣꯛ ꯐ꯭ꯔꯣꯛ ꯆꯤꯡꯈꯠꯄꯗ ꯁꯤꯡꯖꯨꯁꯤꯒ ꯎꯇꯤꯁꯤꯒ 하긴 그냥 인상이 한번 내가 khá một hình rất cô ngasi thì uti mấy sẽ lê chỉnh rồi chứ vẫn trả sẽ là cái anh đấy 아니 옷을 어디지 phải mình có in ra xem em rồi mình là nó sẽ có ăn xả lấy nó sẽ đi bukan sekarang tu kalau Sinju juga 아무튼 그나보고 하는 게다 마음이 그지 화면을 향하지 꼬다리 때려먹어 한 곳에 고
ꯀꯣꯠꯂꯤ ꯃꯈꯣꯟꯗꯨꯗꯤ ꯃꯌꯥꯝ ꯉꯁꯤꯒꯤ ꯍꯤꯟꯖꯥꯡꯁꯤꯗꯤ ꯍꯥꯏ ꯀꯥꯟꯗꯦꯍꯦ ꯐꯖꯅ ꯍꯥꯎꯔꯦ ꯎꯇꯤꯌꯨ ꯁꯤꯡꯖꯨ ꯑꯁ ꯐꯖꯅ ꯆꯥꯅꯔꯦ ꯉꯁꯤꯗꯤ ꯌꯥꯝ ꯍꯥꯎꯔꯦ ꯉꯥꯈꯥ ꯊꯣꯡꯕꯁꯨ ꯍꯥꯎꯕꯨꯗꯤ ꯍꯥꯎꯋꯦ ꯍꯥꯏꯇꯥꯔꯁꯨ ꯎꯇꯤꯒ ꯁꯤꯡꯖꯨꯒꯁꯤꯅ ꯅꯝꯕꯔ 1 ꯇꯥꯔꯦ ꯉꯁꯤꯗꯤ ꯑꯗꯣ ꯃꯌꯥꯝ ꯑꯩꯅ ꯆꯥꯔꯤꯕ ꯈꯨꯠꯆꯥꯁꯤꯗ ꯍꯥꯎꯋꯤ ꯍꯥꯎꯇꯤꯁꯨ ꯑꯗꯨꯝ ꯈꯪꯉꯝꯕꯅꯤ ꯑꯗꯣ ꯑꯩ ꯉꯁꯤꯒꯤꯗꯤ ꯃꯇꯥꯡ ꯁ꯭ꯋꯥꯏꯗ ꯁꯨꯝ ꯂꯣꯏꯁꯤꯟꯅꯕ ꯇꯧꯖꯔꯒꯦ ꯑꯗꯨꯒ ꯃꯊꯪꯗ ꯅꯨꯡꯉꯥꯏꯕ ꯚꯤꯗꯤꯑꯣ ꯑꯃ ꯄꯨꯔꯒ ꯂꯥꯛꯆꯔꯒꯦ ꯏꯆꯤꯟ ꯏꯅꯥꯎ ꯃꯌꯥꯝ ꯑꯗꯨꯗ ꯑꯃꯨꯛ ꯊꯦꯡꯅꯔꯁꯦ ꯉꯁꯤꯒꯤꯗꯤ ꯑꯃꯨꯛ ꯀꯥꯏꯅꯔꯁꯦ ꯕꯥꯏ ꯕꯥꯏ